ꯃꯌꯥꯝꯕꯨ ꯑꯍꯥꯟꯕ ꯃꯛꯇꯗ ꯇꯔꯥꯝ ꯅꯣꯛꯆꯔꯤ ꯃꯅꯤꯄꯨꯔꯤ ꯁ꯭ꯇꯣꯔꯤꯇꯦꯂꯔꯒꯤ ꯆꯦꯅꯦꯜꯕꯨ ꯅꯨꯡꯁꯤꯕꯤꯗꯨꯅ ꯁꯕꯁꯀ꯭ꯔꯥꯏꯕ ꯇꯧꯕꯤꯔꯛꯄꯒꯤꯗꯃꯛ ꯑꯁꯨꯛꯀꯤ ꯃꯇꯤꯛ ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ ꯑꯩꯅ ꯂꯤꯖꯔꯤꯕ ꯋꯥꯔꯤꯁꯤꯡ ꯑꯁꯤ ꯏꯟꯇꯔꯇꯦꯟꯃꯦꯟꯠꯒꯤꯗꯃꯛꯇ ꯂꯤꯖꯕ ꯋꯥꯔꯤꯅꯤ ꯋꯥꯔꯤꯁꯤꯡ ꯑꯁꯤ ꯇ꯭ꯔꯨ ꯁ꯭ꯇꯣꯔꯤꯗ ꯕꯦꯁ ꯇꯧꯕ ꯋꯥꯔꯤꯁꯤꯡꯗꯒꯤ ꯈꯛꯀꯠꯂꯒ ꯂꯤꯖꯕꯅꯤ ꯃꯁꯤꯗ ꯁꯣꯏꯈꯤ ꯂꯥꯟꯈꯤꯕ ꯌꯥꯎꯔꯒꯁꯨ ꯃꯌꯥꯝꯅ ꯉꯥꯛꯄꯤꯌꯨ ꯑꯩꯅ ꯍꯧꯖꯤꯛ ꯂꯤꯖꯒꯗꯧꯔꯤꯕ ꯋꯥꯔꯤꯁꯤ ꯏꯟꯗꯤꯌꯥꯒꯤ ꯁꯥꯎꯠꯇ ꯂꯩꯕ ꯀꯦꯔꯦꯂꯥ ꯍꯥꯏꯔꯤꯕ ꯁ꯭ꯇꯦꯠ ꯑꯁꯤꯗ ꯈ꯭ꯋꯥꯏꯗꯒꯤ ꯇꯝꯅꯕ ꯑꯃꯁꯨꯡ ꯉꯛꯅꯤꯡꯉꯥꯏ ꯑꯣꯏꯔꯕ ꯎꯄꯥꯝꯕꯤ ꯑꯃꯈꯛꯀꯤ ꯋꯥꯔꯤꯅꯤ ꯃꯤꯌꯥꯝꯅ ꯀꯤꯅꯔꯕ ꯑꯃꯁꯨꯡ ꯉꯛꯅꯤꯡꯉꯥꯏ ꯑꯣꯏꯔꯕ ꯎꯄꯥꯝꯕꯤ ꯑꯁꯤ ꯀꯦꯔꯦꯂꯥꯒꯤ ꯋꯦꯌꯥꯅꯥ ꯗꯤꯁꯇ꯭ꯔꯤꯛꯇ ꯂꯩꯕ ꯂꯦꯀꯤꯗꯤ ꯍꯥꯏꯔꯤꯕ ꯇꯥꯎꯟ ꯑꯁꯤꯒꯤ ꯃꯅꯥꯛꯇ ꯂꯩꯕ ꯆꯤꯡꯌꯥ ꯑꯃꯒꯤ ꯃꯅꯥꯛꯇ ꯉꯁꯤ ꯐꯥꯎꯕ ꯂꯩꯔꯤ ꯀꯅꯥꯒꯨꯝꯕꯅ ꯋꯦꯌꯥꯅꯥ ꯗꯤꯁꯇ꯭ꯔꯤꯛꯇ ꯆꯠꯀꯦ ꯍꯥꯏꯔꯒꯗꯤ ꯂꯦꯀꯤꯗꯤ ꯍꯥꯏꯔꯤꯕ ꯇꯥꯎꯟ ꯑꯁꯤꯗ ꯑꯍꯥꯟꯕ ꯆꯪꯐꯝ ꯑꯣꯏꯔꯝꯃꯤ ꯂꯦꯀꯤꯗꯤ ꯍꯥꯏꯔꯤꯕ ꯇꯥꯎꯟ ꯑꯁꯤ ꯆꯤꯡꯗ ꯂꯩꯕ ꯑꯃꯁꯨꯡ ꯎꯃꯪ ꯀꯌꯥꯅ ꯀꯣꯏꯁꯤꯟꯕ ꯇꯥꯎꯟ ꯑꯃꯅꯤ ꯃꯐꯝ ꯑꯗꯨꯗ ꯍꯧꯔꯤꯕ ꯎꯄꯥꯝꯕꯤꯗꯨ ꯊꯥꯏꯅ ꯃꯇꯝꯗꯒꯤ ꯉꯁꯤ ꯐꯥꯎꯕꯗ ꯃꯤꯌꯥꯝꯅ ꯃꯁꯛ ꯈꯪꯅꯗꯨꯅ ꯂꯥꯛꯂꯤ ꯎꯄꯥꯝꯕꯤ ꯑꯁꯤꯗ ꯌꯥꯝꯅ ꯉꯛꯅꯤꯡꯉꯥꯏ ꯑꯣꯏꯕ ꯌꯣꯠꯂꯤ ꯑꯃ ꯌꯥꯜꯂꯤ ꯑꯗꯨꯒ ꯎꯄꯥꯝꯕꯤ ꯑꯁꯤꯒꯤ ꯃꯌꯥꯗ ꯂꯥꯏꯁꯪ ꯃꯆꯥ ꯑꯃ ꯁꯥꯗꯨꯅ ꯂꯩꯔꯤ ꯀꯤꯅꯤꯡꯉꯥꯏ ꯑꯣꯏꯔꯕ ꯎꯄꯥꯝꯕꯤ ꯑꯁꯤꯕꯨ ꯃꯤꯌꯥꯝꯅ ꯁꯦꯟꯇ꯭ꯔꯤ ꯍꯥꯏꯗꯨꯅ ꯈꯪꯅꯔꯤ ꯎꯄꯥꯝꯕꯤ ꯑꯁꯤ ꯏꯆꯝ ꯆꯝꯕ ꯃꯐꯝ ꯈꯨꯗꯤꯡꯃꯛꯇ ꯍꯧꯔꯤꯕ ꯈꯣꯡꯅꯥꯡ ꯄꯥꯝꯕꯤꯒ ꯃꯥꯟꯅꯕ ꯎꯄꯥꯝꯕꯤ ꯃꯈꯜ ꯑꯃꯅꯤ ꯈꯦꯠꯅꯔꯤꯕ ꯍꯥꯏꯕꯕꯨ ꯎꯄꯥꯝꯕꯤꯗꯨꯒꯤ ꯃꯁꯥꯗ ꯌꯥꯝꯅ ꯉꯛꯅꯤꯡꯉꯥꯏ ꯑꯣꯏꯕ ꯃꯑꯣꯡꯗ ꯁ꯭ꯇꯤꯜꯒꯤ ꯌꯣꯠꯂꯤ ꯑꯃ ꯌꯥꯜꯂꯤꯕꯗꯨ ꯈꯛꯇꯃꯛꯅꯤ ꯃꯤꯌꯥꯝꯅ ꯊꯥꯖꯅꯔꯤ ꯃꯗꯨꯗꯤ ꯎꯄꯥꯝꯕꯤ ꯑꯁꯤꯒꯤ ꯃꯅꯥꯛꯇ ꯂꯩꯔꯤꯕ ꯆꯤꯡꯌꯥꯗ ꯐꯥꯎꯔꯒ ꯆꯠꯂꯤꯕ ꯂꯝꯕꯤ ꯑꯁꯤꯗ ꯇ꯭ꯔꯥꯏꯕꯦꯜ ꯅꯨꯄꯥ ꯑꯃꯒꯤ ꯑꯁꯤꯕ ꯊꯋꯥꯏꯅ ꯇꯝꯅꯔꯤ ꯒꯥꯔꯤ ꯊꯧꯔꯒ ꯂꯥꯛꯄ ꯃꯤꯁꯤꯡꯅ ꯃꯔꯨꯑꯣꯏꯅ ꯇ꯭ꯔꯛꯀꯤ ꯗ꯭ꯔꯥꯏꯚꯔꯁꯤꯡꯅ ꯆꯤꯡꯗ ꯂꯩꯕ ꯂꯝꯕꯤ ꯑꯗꯨꯗ ꯐꯥꯎꯔꯒ ꯆꯠꯄ ꯃꯇꯝꯗ ꯑꯁꯣꯏ ꯑꯉꯥꯝ ꯊꯣꯛꯇꯅꯕ ꯍꯥꯏꯗꯨꯅ ꯎꯄꯥꯝꯕꯤ ꯑꯗꯨꯒꯤ ꯃꯅꯥꯛꯇ ꯂꯩꯕ ꯂꯥꯏꯁꯪ ꯑꯗꯨꯗ ꯈꯨꯔꯨꯝꯅꯔꯝꯃꯤ ꯃꯔꯝꯗꯤ ꯎꯄꯥꯝꯕꯤ ꯑꯁꯤ ꯀꯦꯔꯦꯂꯥꯒꯤ ꯋꯦꯌꯥꯅꯥ ꯗꯤꯁꯇ꯭ꯔꯤꯛꯇ ꯂꯩꯕ ꯆꯤꯡꯁꯥꯡ ꯃꯌꯥꯝꯗꯨ ꯐꯥꯎꯔꯒ ꯆꯠꯂꯤꯕ ꯅꯦꯁꯅꯦꯜ ꯍꯥꯏꯋꯦ ꯑꯗꯨꯒꯤ ꯅꯥꯀꯟꯗ ꯍꯧꯔꯝꯃꯤ ꯀꯔꯤ ꯃꯔꯝꯒꯤ ꯀꯤꯅꯤꯡꯉꯥꯏ ꯑꯣꯏꯔꯕ ꯎꯄꯥꯝꯕꯤ ꯑꯁꯤꯕꯨ ꯁꯦꯟꯇ꯭ꯔꯤ ꯀꯧꯔꯤꯕꯅꯣ ꯀꯔꯤ ꯃꯔꯝꯒꯤ ꯂꯝꯕꯤꯗ ꯆꯠꯂꯤꯕ ꯃꯤꯁꯤꯡꯅ ꯎꯄꯥꯝꯕꯤ ꯑꯁꯤꯗ ꯈꯨꯔꯨꯝꯅꯔꯤꯕꯅꯣ ꯊꯥꯏꯅ ꯀꯔꯤ ꯊꯧꯗꯣꯛ ꯊꯣꯛꯈꯤꯕ ꯂꯩꯕꯒꯦ ꯃꯗꯨ ꯈꯪꯅꯕꯒꯤꯗꯃꯛ ꯋꯥꯔꯤ ꯑꯁꯤ ꯃꯌꯥꯝ ꯇꯥꯃꯤꯟꯅꯔꯁꯤ ꯊꯥꯏꯅ ꯏꯟꯗꯤꯌꯥꯗ ꯕ꯭ꯔꯤꯇꯤꯁꯅ ꯄꯥꯜꯂꯤꯉꯩ ꯃꯇꯝꯗ ꯀꯦꯔꯦꯂꯥꯗ ꯂꯩꯕ ꯋꯦꯌꯥꯅꯥꯠ ꯍꯥꯏꯔꯤꯕ ꯃꯐꯝ ꯑꯁꯤ ꯃꯔꯨ ꯃꯔꯥꯡ ꯄꯨꯊꯣꯛꯄꯒꯤꯗꯃꯛ ꯃꯃꯤꯡ ꯆꯠꯂꯝꯃꯤ ꯋꯦꯌꯥꯅꯥꯠꯇ ꯂꯩꯕ ꯆꯤꯡꯁꯥꯡ ꯄꯔꯦꯡꯗꯨꯗ ꯀꯦꯔꯦꯂꯥꯒꯤ ꯀꯣꯖꯤꯀꯣꯠ ꯍꯥꯏꯔꯤꯕ ꯗꯤꯁꯇ꯭ꯔꯤꯛ ꯑꯗꯨꯗ ꯂꯩꯕ ꯊꯥꯃꯔꯥꯁꯤꯔꯤ ꯀꯧꯕ ꯆꯤꯡꯌꯥꯗ ꯂꯩꯕ ꯇꯥꯎꯟ ꯑꯁꯤꯒ ꯁꯝꯅꯔꯝꯃꯤ ꯋꯦꯌꯥꯅꯥꯠꯀ ꯊꯥꯃꯔꯥꯁꯤꯔꯤ ꯀꯧꯕ ꯆꯤꯡꯌꯥꯗ ꯂꯩꯕ ꯇꯥꯎꯟ ꯑꯁꯤꯒ ꯁꯝꯅꯔꯒꯁꯨ ꯆꯤꯡꯗꯨ ꯐꯥꯎꯔꯒ ꯆꯠꯄ ꯌꯥꯕ ꯂꯝꯕꯤ ꯑꯃꯠꯇ ꯂꯩꯔꯝꯗꯦ ꯋꯦꯌꯥꯅꯥꯠ ꯗꯤꯁꯇ꯭ꯔꯤꯛꯀꯤ ꯃꯅꯨꯡꯗ ꯂꯩꯕ ꯇ꯭ꯔꯥꯏꯕꯦꯜ ꯈꯨꯟꯖꯥꯁꯤꯡꯗꯨ ꯈꯛꯇꯃꯛꯅ ꯆꯤꯡꯗꯨ ꯐꯥꯎꯔꯒ ꯃꯐꯝ ꯑꯃꯗꯒꯤ ꯃꯐꯝ ꯑꯃꯗ ꯆꯠꯄ ꯉꯝꯂꯝꯃꯤ ꯑꯇꯣꯞꯄ ꯁꯍꯔ ꯑꯃꯁꯨꯡ ꯇꯥꯎꯟꯗ ꯂꯩꯕ ꯃꯤ ꯀꯅꯥ ꯑꯃꯠꯇꯅ ꯆꯤꯡ ꯐꯥꯎꯔꯒ ꯆꯠꯄ ꯂꯝꯕꯤꯗꯨ ꯈꯪꯕ ꯉꯝꯂꯝꯗꯦ ꯏꯪ ꯁꯣꯛ 1700ꯇꯒꯤ 1750 ꯑꯗꯨꯋꯥꯏꯗ ꯕ꯭ꯔꯤꯇꯤꯁꯅ ꯋꯦꯌꯥꯅꯥꯠ ꯍꯥꯏꯔꯤꯕ ꯃꯐꯝ ꯑꯗꯨꯗ ꯄꯨꯊꯣꯛꯂꯤꯕ ꯃꯔꯨ ꯃꯔꯥꯡ ꯃꯌꯥꯝꯗꯨ ꯃꯨꯜꯂꯗꯨꯅ ꯃꯐꯝ ꯑꯗꯨꯗꯒꯤ ꯍꯣꯟꯇꯣꯔꯛꯅꯕ ꯍꯣꯠꯅꯔꯝꯃꯤ ꯕ꯭ꯔꯤꯇꯤꯁꯅ ꯋꯦꯌꯥꯅꯥꯠꯇꯒꯤ ꯄꯨꯊꯣꯔꯛꯂꯤꯕ ꯃꯔꯨ ꯃꯔꯥꯡꯁꯤꯡꯗꯨ ꯀꯦꯔꯦꯂꯥꯒꯤ ꯕꯦꯄꯨꯔ ꯀꯧꯕ ꯇꯥꯎꯟ ꯑꯁꯤꯗ ꯂꯩꯕ ꯍꯤꯊꯥꯡꯐꯝ ꯑꯗꯨ ꯇꯥꯟꯅ ꯄꯨꯊꯣꯔꯛꯂꯝꯃꯤ ꯋꯦꯌꯥꯅꯥꯠꯇꯒꯤ ꯍꯤꯊꯥꯡꯐꯝ ꯑꯗꯨ ꯇꯥꯟꯅ ꯆꯠꯂꯤꯕ ꯂꯝꯕꯤꯗꯨ ꯌꯥꯝꯅ ꯁꯥꯡꯕ ꯑꯃꯁꯨꯡ ꯌꯥꯝꯅ ꯀꯣꯏꯊꯣꯛꯄ ꯃꯔꯝꯅ ꯕ꯭ꯔꯤꯇꯤꯁꯅ ꯃꯔꯨ ꯃꯔꯥꯡ ꯃꯌꯥꯝ ꯑꯃ ꯄꯨꯔꯒ ꯂꯥꯛꯄ ꯃꯇꯝꯗ ꯑꯋꯥꯕ ꯃꯥꯌꯣꯛꯅꯔꯝꯃꯤ ꯃꯔꯝ ꯑꯁꯤꯅ ꯕ꯭ꯔꯤꯇꯤꯁꯅ ꯆꯤꯡꯁꯥꯡ ꯃꯌꯥꯝꯗꯨ ꯐꯥꯎꯔꯒ ꯆꯠꯄ ꯂꯝꯕꯤ ꯑꯃ ꯁꯦꯝꯕ ꯄꯥꯝꯂꯛꯑꯝꯃꯤ ꯃꯗꯨ ꯑꯣꯏꯔꯒꯗꯤ ꯋꯦꯌꯥꯅꯥꯠꯇꯒꯤ ꯃꯔꯨ ꯃꯔꯥꯡ ꯈꯛꯇ ꯅꯠꯇꯅ ꯃꯍꯧꯁꯥꯗꯒꯤ ꯐꯪꯕ ꯄꯣꯠꯂꯝ ꯃꯌꯥꯝ ꯑꯃ ꯃꯇꯝ ꯌꯥꯝ ꯆꯪꯗꯕꯤꯗ ꯍꯣꯟꯗꯣꯔꯛꯄ ꯉꯝꯃꯒꯅꯤ ꯑꯗꯨꯕꯨ ꯃꯐꯝ ꯑꯗꯨꯗ ꯅꯣꯡ ꯌꯥꯝ ꯀꯟꯅ ꯆꯨꯕ ꯃꯔꯝꯅ ꯆꯤꯡꯗ ꯍꯧꯔꯤꯕ ꯎꯄꯥꯝꯕꯤꯁꯤꯡꯗꯨ ꯑꯁꯨꯛꯀꯤ ꯃꯇꯤꯛ ꯀꯨꯡꯂꯝꯃꯤ ꯕ꯭ꯔꯤꯇꯤꯁꯅ ꯆꯤꯡꯗꯨ ꯐꯥꯎꯔꯒ ꯂꯝꯕꯤ ꯁꯦꯝꯅꯕ ꯍꯣꯠꯅꯔꯝꯃꯤ ꯑꯗꯨꯕꯨ ꯎꯃꯪꯗꯨ ꯌꯥꯝꯅ ꯁꯣꯡꯕ ꯃꯔꯝꯅ ꯋꯦꯌꯥꯅꯥꯠ ꯍꯥꯏꯔꯤꯕ ꯃꯐꯝ ꯑꯗꯨ ꯌꯧꯕ ꯂꯝꯕꯤ ꯑꯃ ꯐꯥꯎꯕ ꯌꯥꯠꯄ ꯉꯝꯂꯝꯗꯦ ꯆꯤꯡꯌꯥ ꯑꯗꯨꯗ ꯈꯨꯟꯗꯥꯔꯤꯕ ꯇ꯭ꯔꯥꯏꯕꯦꯜ ꯈꯨꯟꯖꯥꯁꯤꯡꯗꯨ ꯈꯛꯇꯃꯛꯅ ꯁꯣꯡꯂꯕ ꯎꯃꯪ ꯃꯅꯨꯡꯗ ꯂꯩꯕ ꯂꯝꯕꯤꯁꯤꯡꯗꯨ ꯈꯪꯕ ꯉꯝꯂꯝꯃꯤ ꯑꯁꯨꯝꯅ ꯕ꯭ꯔꯤꯇꯤꯁꯅ ꯅꯨꯃꯤꯠ ꯀꯌꯥꯅꯤ ꯆꯪꯗꯨꯅ ꯆꯤꯡꯗꯨꯗ ꯂꯩꯔꯤꯕ ꯎꯃꯪꯗꯨ ꯐꯥꯎꯔꯒ ꯂꯝꯕꯤ ꯁꯦꯝꯅꯕ ꯍꯣꯠꯅꯔꯤꯕꯗꯨ ꯑꯔꯦꯝꯕ ꯇꯥꯔꯝꯃꯤ ꯃꯔꯝ ꯑꯁꯤꯅ ꯕ꯭ꯔꯤꯇꯤꯁꯀꯤ ꯚꯥꯏꯁꯔꯣꯏ ꯑꯃꯅ ꯃꯌꯥꯝ ꯇꯥꯅꯕ ꯂꯥꯎꯊꯣꯛꯂꯝꯃꯤ ꯃꯗꯨꯗꯤ ꯀꯅꯥꯒꯨꯝꯕ ꯑꯃꯅ ꯊꯥꯃꯔꯥꯁꯤꯔꯤ ꯍꯥꯏꯔꯤꯕ ꯃꯐꯝ ꯑꯗꯨꯗ ꯂꯩꯔꯤꯕ ꯆꯤꯡꯁꯥꯡ ꯄꯔꯦꯡꯗꯨ ꯐꯥꯎꯔꯒ ꯋꯦꯌꯥꯅꯥꯠ ꯍꯥꯏꯔꯤꯕ ꯃꯐꯝ ꯑꯗꯨ ꯇꯥꯅ ꯐꯥꯎꯗꯣꯛ ꯐꯥꯎꯖꯤꯟ ꯌꯥꯕ ꯂꯝꯕꯤ ꯑꯅꯧꯕ ꯑꯃ ꯁꯦꯝꯕ ꯉꯝꯃꯒꯗꯤ ꯄꯩꯁꯥ ꯃꯌꯥꯝ ꯑꯃ ꯃꯅꯥ ꯑꯣꯏꯅ ꯄꯤꯒꯅꯤ ꯃꯗꯨ ꯇꯥꯕꯗ ꯕ꯭ꯔꯤꯇꯤꯁꯀꯤ ꯂꯝꯕꯤ ꯊꯣꯡ ꯁꯦꯝꯕ ꯏꯟꯖꯤꯅꯤꯌꯔ ꯑꯃꯅ ꯄꯩꯁꯥꯗꯨ ꯐꯪꯕ ꯄꯥꯝꯂꯝꯃꯤ ꯑꯗꯨꯕꯨ ꯊꯥꯃꯔꯥꯁꯤꯔꯤ ꯍꯥꯏꯔꯤꯕ ꯃꯐꯝ ꯑꯗꯨꯗꯒꯤ ꯆꯤꯡꯗ ꯂꯩꯔꯤꯕ ꯁꯣꯡꯂꯕ ꯎꯃꯪꯁꯤꯡꯗꯨ ꯐꯥꯎꯔꯒ ꯋꯦꯌꯥꯅꯥꯠ ꯍꯥꯏꯔꯤꯕ ꯃꯐꯝ ꯑꯗꯨ ꯇꯥꯅ ꯐꯥꯎꯗꯣꯛ ꯐꯥꯎꯖꯤꯟ ꯌꯥꯕ ꯂꯝꯕꯤꯗꯨꯗꯤ ꯃꯥꯅ ꯈꯪꯕ ꯉꯝꯂꯝꯗꯦ ꯑꯗꯨꯕꯨ ꯕ꯭ꯔꯤꯇꯤꯁꯀꯤ ꯏꯟꯖꯤꯅꯤꯌꯔꯗꯨꯅ ꯈꯪꯕ ꯉꯝꯂꯝꯃꯤ ꯃꯗꯨꯗꯤ ꯁꯣꯡꯂꯕ ꯎꯃꯪ ꯑꯗꯨꯗ ꯈꯨꯟꯗꯥꯔꯤꯕ ꯄꯥꯅꯤꯌꯥꯁ ꯍꯥꯏꯅ ꯈꯪꯅꯕ ꯇ꯭ꯔꯥꯏꯕꯦꯜ ꯈꯨꯟꯖꯥꯁꯤꯡꯗꯨꯅꯗꯤ ꯊꯥꯃꯔꯥꯁꯤꯔꯤꯗꯒꯤ ꯎꯃꯪ ꯐꯥꯎꯔꯒ ꯋꯦꯌꯥꯅꯥꯠ ꯇꯥꯕ ꯃꯤ ꯀꯅꯥ ꯈꯪꯅꯗꯕ ꯑꯔꯣꯟꯕ ꯂꯝꯕꯤꯗꯨ ꯁꯣꯏꯗꯅ ꯈꯪꯕ ꯉꯝꯒꯅꯤ
Maramdi Panias haina khangnaba tribal khunjasingdudi thaina matamdagi umangda adum leirakpanina songlaba sa kaina thallaba umang adudagi atopa arapa mafamsingda satok sasin tauba aronba lambisingdu loina khanglammi. British ki engineer aduna Panias haina khangnaba tribal khunjasingduna khundariba Adibaram haina khangnaba mafam aduda laami. Matam aduda Panias haina khangnaba tribal khunjasingdugi leader du Kerin Dandan Mupan kauba nupa amana oirammi. Adibaram hairiba mafam adugi akoibada leiriba jingsang amasung songlaba umangsingdugi kasin koya loinamak Panias ki tribal leader Kerin Dandan Mupan hairiba nupa asina loina khangba ngamlammi. Adudagi su hentoktana mana arapa mafamsing samna hairabada songlaba sa kaina thallaba umangsingdu phawraga wayana taba lambidu loina khangba ngamlammi. Maram asina British ki engineer aduna Panias tribal singna khundariba Adibaram hairiba mafam aduda laami aduga makhoigi tribal leader Kerin Dandanga unarammi. British ki engineer duna Kerin Dandanda Thamarasiri dagi wayana taba phawdo phawjin tawba yaba asamba lambi ama puthoknaba haizarami. Makhatana British ki engineer duna mangonda hairammi karigumba nangna umang phawraga asamba lambi puthokpa ngamlagadi mana oina yamlaba paisa pigani. Adugi matungda tribal leader Kerin Dandanna British ki engineer na mangonda hairaglibadu yarammi amasung British ki engineer adugi mateng panglagi haiduna khalammi. Asumna Kerin Dandanna numit kayani sangduna Thamarasi hairiba mafam aduga wayanat ka samnariba sing amasung umang wamang singdu koina satladuna asamba lambi anauba ama puthoknaba yam kanna honarammi. British ki engineer na mangunda sinaragliba khudung thiningai oiraba thabak singdu mana yam harauna amasung puning sangna pangtholammi. Mana asamba lambi du khangba loiraba matungda British ki engineer aduda Thamarasiriga wayanatka phawdo phawjin tawba yaba asamba lambi du taklammi. Adugi matungda mana British ki engineer aduda mangonda pigani haiba manadu pinaba hairammi. Adubu British ki engineer aduna asamba lambi du ma mathantana puthokpani haibadu miyamda khanganba pamlammi. Adugi sumathakta British ki viceroy na Thamarasiriga wayanatka phawdo phawjin tawba yaba asamba lambi puthokpa mida mana oina yamlaba paisa pigani haina lauthokibadu ma mathantana phangba pamlammi. Maram asina British ki engineer aduna mana pirage haisinnaraduna Kerin Dandanbu sing amagi mathakta pukhallammi aduga mana pibagi mahutta nungmaina kaptuna Kerin Dandanbu mafam aduda halammi. Adugi matungda British na Thamarasiriga wayanatka phawdo phawjin tawba yaba asamba lambidu semba loiraduna wayanatagi maru marangna singba posi mayam ama puthokpa horakhi. Asumna singda phawraga satpa anauba lambidu miyamna khangnaba horakhi. Adubu Kerin Dandangi asiba thawaiduna mana puthoklamba singda phawraga satpa anauba asamba lambi aduda satliba mising aduda kiningai oiba mawongda tamnaba horakhi. Yamna ngaglibadi lambidu hek miyamna satok sasin tauba haubaga yamna nganingai oiba mawongda accident amasung khudongthiba kaya ama nangba horakhi. Ingsok lising amaga sanipan maudradagina ingsok lising amaga samapan adawaida singda phawraga satpa Thamarasiriga wayanatka samnaba lambi aduda accident thokpa amasung khudongthiba nangbagi sang asuki matik wangkhala Masidagi Kerala da leiba mipum khudimangna lambi asida tasengna tamnai haibasi khangnaba horakhi. Miyamna thajadarami madudi lambi aduda tamnaribadu British ki engineer na harkiba Kerin Dandangi santi phangba ngamdraba asiba thawaidunani. Kanagumba amana lambi du phawraga satpa matamda khudongthiba adum nanglammi. Hanadi lambi aduda satpada jangal aduda leiriba sakai tholakadra haibagi akiba leinarambani adubu Kerin Dandangi asiba thawaiduna tamnarakpadagi mipum khudimangna lambi aduda phawraga satkani khanbada akiba phawnarami. Numidangi matam khakta natana ayuk nunthingi matam phawbada lambi aduda kanamata sanaramdi. Mafam aduda khundariba misingdunadi thajanarami madudi Kerin Dandangi santi phangba ngamdraba asiba thawaiduna lambi aduda satliba mi khudimakta laman khumnaba honari. Karigumba matamda kanagumba amana khangdadana lambi aduda satluba matamda lambi lamhangnarami matam aduda Kerin Dandangi budki saktamdu thengnarammi. Upai leraktabadagi miyamna maiba maibisingi manakta satladuna laitingi thoram pangthoknaba haizarami.
ꯃꯥꯏꯕ ꯃꯥꯏꯕꯤꯁꯤꯡꯗꯨꯅ ꯊꯥꯃꯔꯥꯁꯤꯒ ꯋꯥꯌꯥꯅꯥꯠꯀ ꯐꯥꯎꯗꯣꯛ ꯐꯥꯎꯖꯤꯟ ꯇꯧꯕ ꯂꯝꯕꯤ ꯑꯗꯨꯒꯤ ꯅꯥꯀꯟꯗ ꯍꯧꯔꯤꯕ ꯈꯣꯡꯅꯥꯡ ꯄꯥꯝꯕꯤꯒ ꯃꯥꯟꯅꯕ ꯎꯄꯥꯝꯕꯤ ꯑꯃꯗ ꯀꯦꯔꯤꯟꯗꯦꯟꯗꯥꯟꯒꯤ ꯑꯁꯤꯕ ꯊꯋꯥꯏꯗꯨ ꯀꯧꯔꯗꯨꯅ ꯌꯣꯠꯀꯤ ꯆꯦꯟ ꯑꯃ ꯁꯤꯖꯤꯟꯅꯔꯒ ꯀꯦꯔꯤꯟꯗꯦꯟꯗꯥꯟꯒꯤ ꯑꯁꯤꯕ ꯊꯋꯥꯏꯗꯨ ꯎꯄꯥꯝꯕꯤ ꯑꯗꯨꯗ ꯐꯥꯖꯤꯜꯂꯝꯃꯤ꯫ ꯊꯧꯗꯣꯛ ꯑꯁꯤꯗꯒꯤ ꯂꯝꯕꯤ ꯑꯗꯨꯗ ꯇꯝꯅꯔꯝꯕꯁꯤꯡꯗꯨ ꯇꯞꯅ ꯇꯞꯅ ꯐꯔꯛꯂꯝꯃꯤ ꯑꯗꯨꯒ ꯀꯤꯅꯤꯡꯉꯥꯏ ꯑꯣꯏꯔꯕ ꯎꯄꯥꯝꯕꯤ ꯑꯁꯤꯕꯨ ꯃꯤꯌꯥꯝꯅ ꯆꯦꯟꯗ꯭ꯔꯤ ꯍꯥꯏꯗꯨꯅ ꯈꯪꯅꯕ ꯍꯧꯔꯛꯈꯤ꯫ ꯃꯇꯝ ꯀꯨꯏꯅ ꯂꯩꯔꯕ ꯃꯇꯨꯡꯗ ꯎꯄꯥꯝꯕꯤꯗꯨ ꯁꯨꯝ ꯋꯥꯡꯈꯠꯂꯛꯑꯝꯃꯤ꯫ ꯑꯗꯨꯕꯨ ꯌꯥꯝꯅ ꯉꯛꯂꯤꯕꯗꯤ ꯎꯄꯥꯝꯕꯤ ꯑꯗꯨꯗ ꯄꯨꯜꯂꯤꯕ ꯌꯣꯠꯀꯤ ꯆꯦꯟꯗꯨꯁꯨ ꯎꯄꯥꯝꯕꯤꯗꯨꯒ ꯃꯥꯟꯅꯅ ꯁꯨꯝ ꯁꯥꯡꯇꯣꯔꯛꯂꯝꯃꯤ꯫ ꯃꯗꯨ ꯃꯇꯧ ꯀꯔꯝꯅ ꯑꯣꯏꯊꯣꯛꯂꯤꯕꯅꯣ ꯍꯥꯏꯕꯗꯨ ꯀꯅꯥ ꯑꯃꯠꯇꯅ ꯑꯦꯛꯁꯄ꯭ꯂꯦꯟ ꯇꯧꯕ ꯉꯝꯂꯝꯗꯦ꯫ ꯃꯔꯝ ꯑꯁꯤꯅ ꯃꯤꯌꯥꯝꯅ ꯅꯧꯅ ꯑꯃꯨꯛ ꯑꯀꯤꯕ ꯐꯥꯎꯕ ꯍꯧꯅꯔꯛꯈꯤ꯫ ꯃꯈꯣꯏꯅ ꯑꯃꯨꯛꯀꯁꯨ ꯂꯥꯏ ꯇꯤꯟꯒꯤ ꯊꯧꯔꯝ ꯄꯥꯡꯊꯣꯛꯅꯕꯒꯤꯗꯃꯛ ꯃꯥꯏꯕ ꯃꯥꯏꯕꯤꯁꯤꯡꯗꯨ ꯀꯧꯔꯝꯃꯤ꯫ ꯃꯇꯝ ꯑꯗꯨꯗ ꯃꯥꯏꯕ ꯃꯥꯏꯕꯤꯁꯤꯡꯗꯨꯅ ꯎꯄꯥꯝꯕꯤ ꯑꯗꯨꯒꯤ ꯃꯌꯥꯗ ꯂꯥꯏꯁꯪ ꯃꯆꯥ ꯑꯃ ꯁꯥꯔꯝꯃꯤ ꯑꯗꯨꯒ ꯂꯥꯏꯁꯪ ꯃꯅꯨꯡꯗ ꯌꯥꯎꯔꯤꯕ ꯃꯨꯔꯇꯤꯗꯨ ꯑꯇꯩ ꯀꯅꯥꯒꯤꯁꯨ ꯅꯠꯇꯦ, ꯕ꯭ꯔꯤꯇꯤꯁꯀꯤ ꯏꯟꯖꯤꯅꯤꯌꯔꯅ ꯅꯣꯡꯃꯩꯅ ꯀꯥꯞꯇꯨꯅ ꯍꯥꯠꯈꯤꯕ ꯀꯦꯔꯤꯟꯗꯦꯟꯗꯥꯟꯒꯤ ꯃꯨꯔꯇꯤꯗꯨ ꯑꯣꯏꯔꯝꯃꯤ꯫ ꯑꯁꯨꯝꯅ ꯀꯦꯔꯤꯟꯗꯦꯟꯗꯥꯟꯅ ꯄꯨꯊꯣꯛꯂꯝꯕ ꯆꯤꯡꯅ ꯐꯥꯎꯔꯒ ꯆꯠꯄ ꯊꯥꯃꯔꯥꯁꯤꯔꯤꯒ ꯋꯥꯌꯥꯅꯥꯠꯀ ꯁꯝꯅꯕ ꯂꯝꯕꯤꯗꯨ ꯉꯁꯤ ꯐꯥꯎꯕ ꯂꯩꯔꯤ ꯑꯃꯁꯨꯡ ꯃꯤꯌꯥꯝꯅ ꯂꯝꯕꯤ ꯑꯗꯨꯗ ꯒꯥꯔꯤ ꯊꯧꯔꯒ ꯆꯠꯄ ꯃꯇꯝꯗ ꯈꯨꯗꯣꯡꯊꯤꯕ ꯅꯪꯗꯅꯕ ꯍꯥꯏꯗꯨꯅ ꯎꯄꯥꯝꯕꯤ ꯑꯗꯨꯒꯤ ꯃꯅꯥꯛꯇ ꯂꯩꯔꯤꯕ ꯀꯦꯔꯤꯟꯗꯦꯟꯗꯥꯟꯒꯤ ꯃꯨꯔꯇꯤ ꯌꯥꯎꯕ ꯂꯥꯏꯁꯪꯗꯨꯗ ꯈꯨꯔꯨꯝꯅꯔꯝꯃꯤ꯫